BDA Thaubalna mayamgidamak ngahakdang oirabasu awaba pothahanba ngambre yenge khanjaduna khudol tamjariba aigi nusidaba hariba web series asibu makha tana khudol tamba ngamjanaba amadi inkalagliba artist singbu support tawbiningba ichilnaw singna makha da pijariba QR code amadi phone number asi sisinabiduna angamba mateng tawbiramo haizari loinana channel asibu subscribe tawbidriba singna makha taba episode kidamak subscribe tawiyu amadi notification kidamak bell icon nambiyu. चंगू चलो। Lupa yang kaitang habo ada mah hapning dah bah mati bong ni tak ni mati bong aduh yang lain congkal kau itu pernah di dalam ni mah nangzo pernah dicari pemal dah ayah lepo di haiza bah wazau di bo nariap deh hele mama naso mama kau japiru no आई बुंगा लोंग थिन बा मा यावरो बनी न खोयनी न कदाइदा sum thurak bani ram mama ओ फरे फरे mama sak thong dulu थोंग द्रेदी कराई दे चानी mama mama nalak pada sak thang buk pirak na ba ma yang siru mama होय मा चोंग पाक नाइ दबा न थी बों खरा थक्सल लगा अहल लमंद करी ngang सु खंग दबा मसक सिंगसिदी ma wada na bhai bir ga yadra doksau na nungai da bhai hai bir ne ya chasi je chasi ai na ne nungai da su mai bir na time mo nung so le chasi lo Tabro. Wan tagi. Nangise tawgyaw na tawi na tro. Kaino nang khalise. Aina haiba ngangba wa amata taroi khumar khalaba natro
ꯐꯔꯦ ꯑꯩꯁꯨ ꯉꯁꯤꯗꯒꯤ ꯅꯪꯉꯣꯟꯗ ꯀꯔꯤꯝꯇ ꯍꯥꯏꯔꯔꯣꯏ ꯑꯩꯁꯦ ꯅꯪꯉꯣꯟꯗ ꯌꯥꯝ ꯌꯦꯠꯂꯕꯣ ꯅꯪꯕꯨ ꯅꯨꯡꯁꯤꯔꯨꯕꯁꯦ ꯑꯩꯒꯤ ꯑꯁꯣꯏꯕ ꯑꯣꯏꯔꯝꯃꯦ ꯑꯩ ꯑꯃꯨꯛ ꯍꯟꯅ ꯅꯐꯝꯗ ꯌꯦꯠꯂꯔꯣꯏ ꯊꯃꯣꯏ ꯃꯥꯒꯤ ꯅꯤꯡꯉꯥꯏꯅ ꯍꯦꯟꯃꯟꯈꯤꯕꯅ ꯃꯇꯝ ꯈꯔ ꯅꯐꯝꯗ ꯑꯌꯦꯠꯄ ꯑꯣꯏꯈ꯭ꯔꯦ ꯃꯗꯨꯒꯤꯗꯃꯛ ꯑꯩꯕꯨ ꯉꯥꯛꯄꯤꯌꯨ ꯅꯤꯡꯉꯥꯏ ꯆꯥꯎꯔꯕ ꯊꯃꯣꯏꯁꯦ ꯊꯦꯝꯖꯤꯜꯂꯒꯦ ꯅꯪꯕꯨ ꯑꯃꯨꯛ ꯍꯟꯅ ꯑꯋꯥꯕ ꯄꯤꯗꯅꯕ ꯃꯥꯒꯤ ꯅꯤꯡꯉꯥꯏꯒꯤ ꯃꯔꯣꯜꯁꯨ ꯅꯐꯝꯗꯒꯤ ꯂꯥꯞꯅ ꯊꯝꯈ꯭ꯔꯒꯦ ꯀꯔꯤ ꯐꯤꯂꯝꯒꯤ ꯗꯥꯏꯂꯣꯒꯅꯣ ꯉꯥꯡꯉꯤꯗꯨꯅ ꯇꯥꯏꯟꯗꯦ ꯁꯣ ꯁꯥꯏꯗ ꯃꯤ ꯑꯃꯕꯨ ꯃꯍꯥꯛꯀꯤ ꯑꯁꯣꯏꯕ ꯑꯔꯥꯟꯕ ꯈꯔ ꯂꯩꯔꯦ ꯍꯥꯏꯗꯨꯅ ꯏꯟꯊꯣꯛꯄꯤꯕꯗꯤ ꯀꯔꯝꯕ ꯑꯁꯥꯗꯅꯣ ꯃꯤ ꯑꯗꯨꯅ ꯍꯤꯡꯒꯗꯧꯔꯤꯕ ꯀꯅꯥꯅ ꯀꯅꯥꯗ ꯏꯟꯊꯣꯛꯑꯒꯦ ꯀꯅꯥꯒꯤ ꯑꯁꯥꯗꯨ ꯀꯅꯥꯅ ꯍꯤꯡꯉꯒꯦ ꯇꯨꯝꯗꯕ ꯃꯤ ꯍꯧꯗꯣꯛꯄ ꯂꯨꯏ ꯍꯥꯏꯕꯗꯨꯅꯤ ꯈꯪꯉꯔꯣꯏ ꯍꯥꯏꯅ ꯈꯪꯁꯤꯟꯅꯗ꯭ꯔꯕꯗ ꯇꯥꯛꯑꯁꯨ ꯈꯪꯉꯔꯣꯏ ꯑꯃꯨꯛ ꯍꯟꯅꯁꯨ ꯍꯧꯗꯣꯛꯅꯕ ꯍꯣꯠꯅꯔꯔꯣꯏ ꯑꯩꯕꯨ ꯅꯨꯡꯁꯤꯕꯤꯔꯦ ꯂꯧꯁꯤꯟꯕꯤꯔꯅꯤ ꯈꯟꯗꯨꯅ ꯍꯔꯥꯎꯖꯔꯨꯕꯁꯦ ꯃꯑꯣꯡ ꯃꯥꯜꯍꯟꯕ ꯑꯣꯏꯔꯝꯂꯦ ꯅꯣꯡꯃ ꯅꯠꯇ꯭ꯔꯒ ꯅꯣꯡꯃꯗꯤ ꯅꯨꯡꯁꯤꯕꯤꯔꯛꯀꯅꯤ ꯈꯟꯗꯨꯅ ꯉꯥꯏꯖꯔꯨꯕ ꯑꯩꯁꯦ ꯑꯔꯦꯝꯕ ꯇꯥꯔꯦ ꯊꯋꯥꯏꯁꯨ ꯍꯛꯆꯥꯡꯁꯨ ꯆꯣꯛꯊꯔꯦ ꯅꯪꯒꯤ ꯑꯁꯦꯡꯕ ꯃꯤꯅꯨꯡꯁꯤ ꯉꯥꯏꯕꯗ ꯑꯁꯨꯛ ꯂꯨꯅ ꯈꯟꯖꯔꯨꯕ ꯃꯤ ꯑꯃꯅ ꯑꯩꯒꯤ ꯀꯔꯤꯁꯨ ꯈꯟꯕꯤꯔꯝꯗꯕꯁꯦ ꯑꯁꯤꯃꯗꯤ ꯈꯥꯡꯕ ꯌꯥꯝ ꯋꯥꯏ ꯀꯔꯤꯒꯨꯝꯕ ꯅꯪꯅ ꯑꯩꯒꯤ ꯄꯨꯟꯁꯤꯗ ꯂꯥꯛꯑꯝꯗ꯭ꯔꯕꯗꯤ ꯑꯩ ꯑꯁꯤ ꯌꯧꯅꯁꯨ ꯋꯥꯔꯝꯂꯣꯏ ꯅꯪ ꯃꯤꯀꯨꯞ ꯑꯃꯐꯥꯎ ꯑꯩꯕꯨ ꯅꯤꯡꯁꯤꯡꯗꯅ ꯅꯣꯛꯅ ꯅꯣꯛꯅ ꯂꯩꯕ ꯉꯝꯕ ꯑꯣꯏꯌꯨꯀꯣ ꯂꯦꯝꯕꯤ ꯑꯩꯒꯤ ꯆꯥꯌꯦꯡꯁꯤ ꯅꯐꯝꯗ ꯈꯔ ꯍꯦꯟꯖꯈ꯭ꯔ ꯃꯥꯜꯂꯦ ꯑꯩꯅ ꯅꯃꯤꯠꯇ ꯅꯄꯤ ꯇꯥꯜꯂꯦꯀꯣ ꯑꯁꯤꯒꯨꯝꯕ ꯆꯠꯈ꯭ꯔꯖꯥꯠꯂꯣ ꯁꯤꯕꯣ ꯇꯞ ꯇꯥꯡꯉꯩ ꯃꯨꯔꯒ ꯈꯥꯝꯕꯁꯨ ꯏꯀꯥꯏ ꯑꯩ ꯍꯧꯖꯤꯛ ꯀꯩꯗꯧꯅꯤ ꯃꯁꯤ ꯃꯤꯇꯦꯟꯁꯤꯒꯤ ꯄ꯭ꯂꯥꯟꯁꯦ ꯂꯣꯏ ꯐꯦꯜ ꯑꯣꯏꯔꯦꯗ ꯑꯩꯅ ꯇꯧꯔꯨꯁꯤ ꯍꯥꯏꯖꯕꯅꯦꯕ ꯃꯥ ꯆꯠꯈ꯭ꯔꯦ ꯇꯥꯔꯗꯤ ꯆꯦꯅ ꯑꯩ ꯑꯃꯨꯛ ꯐꯖꯔꯅꯤ ꯀꯔꯤꯅꯣꯕ ꯑꯩꯅ ꯍꯧꯖꯤꯛ ꯇꯧꯗꯣꯏꯁꯤꯕꯣ बाबू बाबू थवोंगे तो वंश यावरिये ताबो बाबू मसी आई कांतनने मै लोई थदो थलमनिने मो नंगम तनिम नतो ताउसे हाय नंदी कदौ लाइबा युम मै थाबा लाइबा नंग युम मै थाबा ओइना चलबो ꯍꯩꯃꯥ ꯀꯩꯅꯣ ꯍꯥꯏꯁꯤꯕꯣ ꯀꯅꯥꯒꯤ ꯌꯨꯝ ꯃꯩ ꯆꯥꯛꯑꯒꯦ ꯍꯥꯏꯁꯤꯕꯣ
ꯑꯩꯅ ꯂꯥꯛꯄꯗꯗꯤ ꯀꯅꯥꯝꯇ ꯆꯥꯍꯧꯗꯦꯅ ꯃꯁꯤꯃꯨꯛ ꯂꯥꯛꯑꯦ ꯁꯛꯇꯥ ꯑꯃꯨꯛꯅ ꯆꯨꯔꯥꯟ ꯊꯥꯕꯤ ꯃꯥꯟꯗꯅꯦ ꯍꯣ ꯂꯥꯛꯅꯤꯡꯅ ꯂꯥꯛꯄ ꯅꯠꯇꯤꯌꯦ ꯀꯔꯤ ꯊꯣꯛꯏꯅ ꯉꯥꯡꯖꯁ ꯍꯥꯏꯅꯣ ꯂꯦꯝꯕꯤ ꯆꯪꯈꯤꯕ ꯎꯕꯗꯨꯗ ꯆꯪꯉꯛꯄ ꯈꯪꯉꯕꯣ ꯌꯥꯝ ꯂꯥꯛꯆꯅꯤꯡꯕꯩ ꯇꯥꯏꯞꯇ ꯃꯣꯏ ꯃꯌꯨꯝꯁꯤꯗ ꯍꯦꯅꯣ ꯇꯥꯕ꯭ꯔꯥ ꯑꯩ ꯉꯁꯤꯗꯒꯤ ꯁꯤꯗ ꯂꯩꯔꯗꯕꯅꯦ ꯀꯔꯤꯒꯤ ꯂꯩꯅꯤꯡꯕꯒꯤ ꯍꯦꯅꯨ ꯃꯥꯅ ꯍꯥꯏꯔꯤꯁꯦ ꯑꯣꯏꯕ ꯌꯥꯔꯣꯏ ꯍꯥꯏ ꯆꯠꯅꯕ ꯌꯥꯗꯕ ꯋꯥꯅꯤꯀꯣ ꯃꯔꯝꯗꯣ ꯍꯪꯇꯣꯛꯑꯒꯅꯦ ꯊꯦꯝꯃꯒ ꯊꯥꯗꯣꯛꯀꯣ ꯃꯥꯅ ꯀꯩꯁꯨ ꯆꯨꯝꯃꯝꯃꯣꯏ ꯅꯥꯇꯩ ꯆꯥꯕ ꯃꯤ ꯅꯠꯇꯦ ꯃꯔꯝ ꯆꯠ ꯈꯪꯉꯤ ꯑꯩꯅ ꯃꯤ ꯃꯥꯡꯗ ꯐꯖꯗꯦꯕ ꯆꯠꯂꯣ ꯊꯦꯝꯃꯒ ꯊꯥꯗꯣꯛꯀꯣ ꯃꯤꯔꯣꯟ ꯊꯨꯡꯗꯕ ꯏꯆꯥ ꯄꯣꯛꯄꯁꯦ ꯋꯥꯈ꯭ꯔꯦꯗ ꯇꯨꯝꯗꯕ ꯃꯤ ꯍꯧꯗꯣꯛꯄ ꯂꯨꯏ ꯍꯥꯏꯕꯗꯨꯅꯤ ꯈꯪꯉꯔꯣꯏ ꯍꯥꯏꯅ ꯈꯪꯁꯤꯟꯅꯗ꯭ꯔꯕꯗ ꯇꯥꯛꯑꯁꯨ ꯈꯪꯉꯔꯣꯏ ꯀꯔꯤꯅꯣ ꯃꯥꯅ ꯉꯁꯥꯏ ꯂꯣꯜꯂꯝꯕ ꯆꯣꯔꯣꯟ ꯃꯌꯥꯝꯗꯨꯕꯨ ꯑꯩꯁꯨ ꯃꯥꯅꯕ ꯃꯣꯏꯉꯩꯗ ꯀꯔꯤꯝ ꯇꯥꯍꯧꯗ꯭ꯔꯦꯅꯦ ꯅꯪꯕꯨ ꯅꯨꯡꯁꯤꯔꯨꯕꯁꯦ ꯑꯦ ꯑꯩꯒꯤ ꯑꯁꯣꯏꯕ ꯑꯣꯏꯔꯝꯃꯦ ꯊꯃꯣꯏ ꯃꯥꯒꯤ ꯅꯤꯡꯉꯥꯏꯅ ꯍꯦꯟꯃꯟꯈꯤꯕꯅ ꯃꯇꯝ ꯈꯔ ꯅꯐꯝꯗ ꯑꯌꯦꯠꯄ ꯑꯣꯏꯈ꯭ꯔꯦ ꯑꯩ ꯑꯃꯨꯛ ꯍꯟꯅ ꯅꯐꯝꯗ ꯌꯦꯠꯂꯔꯣꯏ ꯀꯔꯤ ꯑꯩ ꯅꯨꯡꯁꯤꯌꯦꯕ ꯅꯪꯕꯨ ꯅꯨꯡꯁꯤꯔꯨꯕꯁꯦ ꯑꯩꯒꯤ ꯑꯁꯣꯏꯕ ꯑꯣꯏꯔꯝꯃꯦ ꯌꯦꯁ ꯌꯦꯁ ꯇꯦꯝꯕ ꯍꯜꯂꯣ ꯑꯣꯏ ꯂꯦꯝꯕꯤ ꯌꯨꯝꯗ ꯂꯩꯕ ꯎꯕ꯭ꯔꯥ ꯍꯧꯖꯤꯛ ꯆꯪꯈꯤꯕꯅꯦ ꯑꯣꯀꯦ ꯈꯣꯏꯃꯨ ꯀꯧꯔ ꯊꯨꯅ ꯑꯝꯇ ꯂꯥꯛꯑꯣ ꯀꯩꯗꯧꯔꯒꯦ ꯅꯪ ꯆꯤꯡꯂꯥꯏꯒ ꯁꯥꯎꯅꯕ꯭ꯔꯣ ꯌꯨꯝꯗ ꯀꯩꯗꯧꯕ ꯂꯥꯛꯏꯅꯣ ꯀꯔꯤ ꯍꯥꯏꯅꯩꯅꯣ ꯍꯦꯅꯨ ꯑꯩ ꯌꯨꯝꯗꯨꯗ ꯂꯩꯕꯒꯤ ꯑꯥꯔꯊ ꯂꯩꯇ꯭ꯔꯦ ꯑꯩꯅ ꯈꯣꯡ ꯊꯥꯡꯖꯤꯟꯈꯤꯕ ꯅꯨꯃꯤꯠꯇꯨꯗꯩ ꯉꯁꯤ ꯐꯥꯎꯕ ꯌꯨꯝꯗꯨꯗ ꯑꯩꯅ ꯍꯤꯡꯂꯤꯕ ꯃꯍꯤꯡꯁꯦ ꯑꯁꯨꯝꯅ ꯃꯥꯂꯦꯝꯗ ꯀꯅꯥꯁꯨ ꯍꯤꯡꯂꯝꯂꯣ ꯁꯨꯃꯥꯏꯅ ꯁꯨꯝ ꯍꯤꯡꯗꯣꯏ ꯁꯔꯨꯛ ꯁꯤꯈꯤꯕꯅ ꯐꯩ ꯑꯗꯣ ꯀꯩꯗꯧꯔꯤꯅꯣ ꯍꯥꯏꯕ ꯑꯗꯨꯒ ꯅꯪꯅ ꯉꯍꯥꯟꯈꯩ ꯍꯥꯏꯗ꯭ꯔꯤꯗꯨꯅ ꯀꯔꯤꯒꯤ ꯀꯅꯥꯗꯕꯨ ꯀꯔꯤ ꯍꯥꯏꯔꯨꯗꯣꯏꯅꯣ ꯁꯤꯗꯤ ꯑꯩꯅ ꯇꯧꯖꯕꯅ ꯑꯩꯅ ꯐꯪꯕꯅꯦ ꯑꯍꯤꯡꯗꯨꯗ ꯃꯍꯥꯛꯒꯩꯒ ꯆꯠꯃꯤꯟꯅꯔꯝꯗ꯭ꯔꯗꯤ ꯉꯁꯤ ꯑꯩꯅ ꯋꯥꯔꯤꯕꯁꯦ ꯋꯥꯔꯝꯃꯣꯏꯀꯣ ꯁꯦ ꯀꯞꯀꯅꯨꯁꯦ ꯑꯩꯈꯣꯏ ꯃꯌꯥꯝ ꯂꯩꯁꯤꯗꯤ ꯅꯪꯅ ꯀꯔꯤꯒꯤ ꯋꯥꯈꯜ ꯁꯣꯟꯊꯔꯤꯅꯣ ꯑꯩ ꯇꯧꯒꯦꯁꯦ ꯀꯦꯁ ꯍꯦꯛꯇ ꯇꯧꯁꯤꯟꯒꯦ ꯂꯨꯍꯣꯡꯕꯤꯔꯒ ꯂꯧꯕꯤꯗ꯭ꯔꯦꯅ ꯅꯨꯄꯤ ꯑꯣꯠꯂꯦꯅ ꯃꯥꯒꯤ ꯑꯁꯣꯏꯕ ꯈꯛꯇ ꯅꯠꯇꯦ ꯑꯩꯒꯤꯁꯨ ꯑꯁꯣꯏꯕ ꯃꯌꯥꯝ ꯂꯩ ꯑꯗꯨꯃꯥꯏꯅ ꯇꯧꯔꯒ ꯃꯥꯅ ꯋꯥꯕꯗꯣ ꯑꯩ ꯌꯦꯡꯕ ꯉꯝꯃꯣꯏ ꯏꯁ ꯅꯨꯡꯁꯨ ꯅꯨꯡꯁꯤꯔꯤꯕ ꯍꯥ ꯅꯪꯒꯤꯁꯦ ꯅꯨꯡꯁꯤꯔꯤꯅꯦꯕ ꯑꯩ ꯃꯥ ꯌꯥꯝ ꯅꯨꯡꯁꯤꯔꯨꯔꯦ ꯅꯨꯡꯁꯤꯕꯗꯨꯅꯅꯦ ꯑꯩꯅ ꯉꯁꯤ ꯃꯥꯕꯨ ꯊꯥꯗꯣꯛꯂꯝꯂꯒ ꯂꯥꯛꯏꯕꯁꯦ ꯑꯁ ꯀꯔꯤꯅꯣꯗ ꯅꯨꯡꯁꯤꯔꯒ ꯊꯥꯗꯣꯛꯃꯦꯁꯤꯕꯣ ꯅꯨꯡꯁꯤꯔꯒꯕꯣ ꯊꯥꯗꯣꯛꯅꯕ꯭ꯔꯣ ꯑꯩꯅ ꯌꯦꯠꯂꯒ ꯂꯩꯕꯁꯦ ꯃꯥ ꯅꯨꯡꯉꯥꯏꯐꯝ ꯈꯪꯗ꯭ꯔꯦ
ꯑꯩ ꯂꯩꯇ꯭ꯔꯕꯗꯤ ꯃꯥ ꯅꯨꯡꯉꯥꯏꯅ ꯍꯤꯡꯖꯕ ꯉꯝꯂꯅꯤ ꯈꯟꯕꯒꯤ ꯑꯩ ꯂꯥꯛꯂꯕꯅꯤ ꯃꯥꯅ ꯅꯨꯡꯉꯥꯏꯅ ꯂꯩꯕꯗꯨ ꯎꯔꯒ ꯑꯩꯁꯨ ꯅꯨꯡꯉꯥꯏꯅ ꯂꯩꯕ ꯑꯣꯏꯖꯔꯒꯦ ꯈꯟꯅ ꯇꯥꯅꯤꯡꯗ꯭ꯔꯦꯗ ꯅꯪꯒꯤ ꯋꯥꯗꯣ natai na nabo yana ba yana da balai bro kari no khang di mi masi kai dawra ga le ri janu sibo lakti ba tawri se kana antara jana sukon chele jina kari kari no ani jina tawri sibo kai kai no pore map sibo moi de sine ga thawak se jodam ta charo da ta ni se Kulon he lao kai kai no bo moi no pore map sibo kai lila no toy sibo kai kai no noi pore map duna kai no bo noi toy se ai na ha jin ka ta hey kai dinu da hoji long ma ta ni long ma ngong e adu kam nang de hoji sang de ba mo se sinene yana nam sile silo kai no noi hai du bo khoi to ko nei rakke film bul jon ji ke dorge pakti paw he na ba hey kai dinu nupi si dine romantic oi ni ki ngo ba ne ba ko adu ne sine ne ya na ba na na do ki ro kai no tawri sibo chalo chalo se ꯑꯩꯁꯦ ꯌꯥꯝ ꯄꯪꯉꯤ ꯃꯥꯅ ꯂꯨꯍꯣꯡꯕ ꯀꯨꯏꯗ꯭ꯔꯤꯉꯩꯗ ꯑꯩꯕꯨ ꯆꯠꯈꯤꯅꯕ ꯍꯥꯏꯕꯗꯨꯗ ꯆꯠꯆꯔꯝꯃꯗꯤ ꯉꯁꯤ ꯑꯩꯅ ꯋꯥꯔꯤꯕ ꯃꯌꯥꯝꯁꯦ ꯋꯥꯖꯔꯝꯂꯣꯏꯀꯣ nang su nga na aingon da tamam di si thoki dro lot lo wado lot lo jikta hojikti warmani ne hojikta khambang maktakanda tamai ne ba ha adudi kharaga wakho ꯃꯥꯅ ꯑꯩꯕꯨ ꯁꯣꯏꯗꯅ ꯅꯨꯡꯁꯤꯔꯛꯀꯅꯤ ꯈꯜꯂꯨꯔꯦ ꯑꯗꯨꯕꯨ ꯑꯩꯅ ꯈꯟꯖꯕ ꯈꯛꯇꯃ ꯑꯣꯏꯔ ꯃꯥꯜꯂꯦ shatin du bo da khring ta bani ne nam nei ta jalo sibo kari lila no to mai sina hai ngai kho am ta le kho kari no noi na to rai sibo hai ngai kho ne noi ba kai no am ta le kho kai no na kho ne to rai sibo hai kai no nang na to rai sa baba lembi lo bolai ni to rai ba jan ja ching yaw tra ba di ma la oi hai bro ha hai de da lohong no mi to ma lo lak pa da ai mathong rom ta khangaudraba aduna ngasi di thamoi sengna harauda yamna ma bu lo bulabani aduna ngasi thamoi sengna pavung na su ma bu bibiro to ri si sak ta si ga yam chan nei ai khoi du la hai lembi kana nom lai tholong nei lembi nang bu ta bro lao ne ngai len hey Nushibana yom labini Saugalasu nang se Aigidi pumna magni Kauge ko nang
ꯏꯁ ꯁꯛꯇꯥꯁꯤꯒ ꯌꯦꯡꯉꯨꯅꯦ ꯆꯨꯝꯃꯦ ꯃꯥꯅꯗ ꯀꯩꯗꯧꯕ ꯑꯃꯨꯛ ꯂꯥꯛꯏꯅꯣ ꯑꯁꯤꯅ चलो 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 ꯐꯣꯟ ꯍꯦꯛꯇ ꯇꯧꯔꯦꯅꯦ ꯁꯤ ꯂꯝꯕꯤꯗ ꯂꯥꯛꯄꯗ ꯃꯥꯏ ꯀꯦꯜꯍꯧꯔꯕ ꯖꯥꯠꯂꯥ ꯉꯁꯤꯗꯤ ꯑꯩ ꯅꯪꯕꯨ ꯑꯩꯒꯤ ꯑꯣꯏꯖꯔꯒꯦ ꯍꯥꯏꯗꯨꯅ ꯅꯪꯕꯨ ꯂꯧꯕ ꯂꯥꯛꯑꯕꯅꯦ ꯑꯩꯗꯤ ꯅꯪꯗꯧꯅ ꯁꯩꯗ ꯌꯥꯎꯔꯒ ꯉꯥꯡꯕꯁꯨ ꯍꯩꯇꯦ ꯅꯪꯕꯨ ꯑꯩꯒꯤ ꯑꯣꯏꯅꯤꯡꯂꯕꯁꯨ ꯅꯪꯒꯤ ꯊꯃꯣꯏ ꯈꯨꯗꯨꯝ ꯆꯟꯅꯕ ꯉꯥꯡꯕꯁꯨ ꯍꯩꯇꯦ ꯑꯩꯒꯤ ꯊꯃꯣꯏꯗ ꯐꯥꯎꯔꯛꯄꯗꯣ ꯑꯗꯨ ꯈꯛꯇꯪ ꯍꯥꯏꯖꯒꯦ ꯑꯍꯦꯟꯕ ꯁꯦꯝꯖꯤꯟ ꯁꯥꯖꯤꯜꯂꯒ ꯉꯥꯡꯕꯗꯣ मना दो मिंजर ꯑꯩ ꯁꯨꯡꯍꯩ ꯍꯩꯖꯗꯦ ꯁꯤꯗꯤ ꯑꯍꯟꯒꯤ ꯅꯠꯇ꯭ꯔꯦ ꯊꯥꯗꯨꯅꯦ ꯅꯪꯅ ꯅꯨꯡꯁꯤꯕꯤꯕ ꯅꯨꯡꯁꯤꯕꯤꯗꯕ ꯀꯩꯅꯣꯅꯦ ꯊꯥꯗꯨꯅꯦ ꯀꯩꯅꯣꯅꯦ ꯑꯩ ꯅꯪꯕꯨ ꯊꯃꯣꯏ ꯁꯦꯡꯅ ꯅꯨꯡꯁꯤ ꯑꯩꯕꯨ ꯊꯥꯖꯕꯤꯌꯨ ꯂꯦꯝꯕꯤ ꯑꯩꯒꯤ ꯄꯨꯟꯁꯤꯒꯤ ꯇꯥꯂꯣꯏ ꯑꯣꯏꯕꯤꯔꯣ ꯉꯁꯤ ꯍꯥꯏꯕ ꯅꯨꯃꯤꯠꯁꯤꯗꯒꯤ ꯅꯪꯕꯨ ꯑꯩꯇꯒꯤ ꯑꯣꯏꯅ ꯊꯃꯣꯏꯗ ꯆꯦꯠꯅ ꯊꯝꯖꯔꯒꯦ ꯑꯃꯨꯛ ꯍꯟꯅ ꯑꯩꯅ ꯃꯔꯝ ꯑꯣꯏꯔꯒ ꯅꯪꯒꯤ ꯃꯤꯠꯇꯒꯤ ꯄꯤ ꯇꯥꯍꯟꯗꯅꯕ ꯑꯩ ꯍꯣꯠꯅꯒꯦ 제 오버로 제 너에게도 오버로 ꯍꯩꯃꯥ 제 없어 오 ꯍꯩꯃꯥ ꯃꯁꯤꯗꯤ 미로운 통답하디 짭만이지 까야함 창으로 짰도 야누치부 ꯆꯠꯂꯁꯦ 야래 하우직디 텐타로 ꯍꯩꯃꯥ